ꯄ꯭ꯔꯦꯁꯤꯗꯦꯟ ꯔꯨꯜ ꯊꯨꯒꯥꯏꯈꯔꯦ, ꯄ꯭ꯔꯦꯁꯤꯗꯦꯟ ꯔꯨꯜ ꯂꯩꯇꯔꯦ꯫ ꯉꯔꯥꯡ ꯀꯨꯀꯤꯁꯤꯡꯅ ꯄ꯭ꯔꯦꯁꯤꯗꯦꯟ ꯔꯨꯜ ꯂꯩꯇꯕꯒꯤ ꯃꯇꯧ ꯃꯑꯣꯡꯗ ꯈꯨꯠꯇ ꯈꯨꯠꯂꯥꯏ ꯄꯥꯏꯔꯒ ꯄ꯭ꯔꯣꯇꯦꯁ ꯇꯧꯔꯤ ꯍꯥꯏꯅ ꯁ꯭ꯇꯦꯠ ꯐꯣꯔꯁꯀꯤ ꯃꯥꯏꯀꯩꯗꯒꯤ ꯊꯝꯈ꯭ꯔꯦ꯫ ꯄ꯭ꯔꯦꯁꯤꯗꯦꯟ ꯔꯨꯜ ꯂꯩꯔꯒꯕꯨ ꯀꯔꯝꯍꯥꯏꯅ ꯀꯨꯀꯤꯁꯤꯡꯅ ꯈꯨꯠꯇ ꯈꯨꯠꯂꯥꯏ ꯄꯥꯏꯔꯒ ꯄ꯭ꯔꯣꯇꯦꯁ ꯇꯧꯔꯤꯕꯅꯣ? ꯑꯗꯨ ꯑꯣꯏꯔꯒꯗꯤ ꯄ꯭ꯔꯦꯁꯤꯗꯦꯟ ꯔꯨꯜꯁꯦ ꯂꯩꯇ꯭ꯔꯦ, ꯄ꯭ꯔꯦꯁꯤꯗꯦꯟ ꯔꯨꯜ ꯊꯨꯒꯥꯏꯈ꯭ꯔꯦ ꯀꯨꯀꯤꯁꯤꯡꯅ꯫ ꯑꯩꯈꯣꯏꯒꯤ ꯂꯩꯔꯤꯕ ꯑꯣꯅꯔꯦꯕꯜ ꯒꯣꯚꯔꯅꯔ ꯑꯃꯗꯤ ꯑꯩꯈꯣꯏꯒꯤ ꯂꯩꯔꯤꯕ ꯁꯦꯟꯇ꯭ꯔꯦꯜ ꯒꯣꯚꯔꯟꯃꯦꯟꯠꯅ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯕꯨ ꯀꯔꯝꯕ ꯃꯇꯝꯗ ꯇꯦꯔꯣꯔꯤꯁꯅꯤ ꯍꯥꯏꯅ ꯂꯥꯎꯊꯣꯛꯄꯤꯗꯣꯔꯤꯅꯣ? ꯀꯨꯀꯤꯁꯤꯡꯅ ꯉꯁꯤ ꯐꯥꯎꯕꯗ ꯑꯩꯈꯣꯏ ꯔꯨꯜꯁꯤꯕꯨ ꯊꯨꯒꯥꯏꯔꯒ ꯔꯨꯜꯒꯤ ꯑꯦꯒꯦꯟꯁꯇ ꯆꯠꯂꯤꯕ ꯀꯨꯀꯤ ꯏꯂꯤꯒꯦꯜ ꯏꯃꯤꯒ꯭ꯔꯦꯟꯠꯁꯤꯡꯅ ꯉꯔꯥꯡ ꯄ꯭ꯔꯦꯁꯤꯗꯦꯟ ꯔꯨꯜ ꯂꯩꯅ ꯂꯩꯅ ꯀꯔꯝ ꯍꯥꯏꯅ ꯈꯨꯠꯇ ꯈꯨꯠꯂꯥꯏ ꯄꯥꯏꯔꯒ ꯄ꯭ꯔꯣꯇꯦꯁ ꯇꯧꯔꯤꯕꯅꯣ? ꯑꯁꯦ ꯑꯩꯈꯣꯏꯒꯤ ꯍꯧꯖꯤꯛ ꯍꯧꯖꯤꯛ ꯂꯩꯔꯤꯕ ꯁ꯭ꯇꯦꯠ ꯐꯣꯔꯁꯀꯤ ꯃꯥꯏꯀꯩꯗꯒꯤ ꯊꯝꯈꯤꯕ ꯋꯥꯐꯝꯅꯤ꯫ ꯀꯨꯀꯤ ꯄ꯭ꯔꯣꯇꯦꯁꯇꯔꯁꯤꯡꯅ ꯈꯨꯠꯇ ꯈꯨꯠꯂꯥꯏ ꯄꯥꯏꯔꯒ ꯉꯔꯥꯡ ꯄ꯭ꯔꯣꯇꯦꯁ ꯇꯧꯔꯤ ꯍꯥꯏꯕꯁꯦ, ꯑꯁꯤꯒꯤ ꯄꯥꯎꯁꯦ ꯇꯥꯃꯤꯟꯅꯔꯁꯤ꯫ ꯑꯗꯨꯒ ꯁꯦꯟꯇ꯭ꯔꯦꯜ ꯒꯣꯚꯔꯟꯃꯦꯟꯠ ꯑꯃꯗꯤ ꯂꯩꯔꯤꯕ ꯑꯩꯈꯣꯏꯒꯤ ꯑꯣꯅꯔꯦꯕꯜ ꯒꯣꯚꯔꯅꯔꯒꯤ ꯄꯨꯛꯅꯤꯡ ꯆꯤꯡꯁꯤꯟꯖꯔꯒ ꯑꯁꯤꯒꯨꯝꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯁꯤꯒꯤ ꯃꯊꯛꯇ ꯃꯇꯤꯛ ꯆꯥꯕ ꯑꯦꯛꯁꯟ ꯂꯧꯈꯠꯄꯤꯒꯅꯤ ꯍꯥꯏꯕꯒꯤ ꯊꯥꯖꯕꯁꯨ ꯊꯝꯖꯔꯤ꯫ ꯄꯥꯎꯁꯦ ꯇꯥꯃꯤꯟꯅꯔꯁꯤ꯫ प्रेसिडेंट रूल तोड़ दिया है। प्रेसिडेंट रूल के खिलाफ कल कुकी प्रोटेस्टर लोगों ने हाथों पर हथियार पकड़कर प्रोटेस्ट किया है। ये बात स्टेट फोर्स की तरफ से कहा गया है। चलिए, ये खबर सुन लेते हैं। कुकी लोग प्रेसिडेंट रूल के खिलाफ कल हाथों पर हथियार पकड़कर प्रोटेस्ट किया है। कुकी लोग हमेशा रूल के खिलाफ, प्रेसिडेंट रूल हो या हमारे स्टेट गवर्नमेंट के रूल हो, हमेशा कुकी लोग रूल के खिलाफ ही चलते हैं। इसीलिए कुकी लोगों को टेररिस्ट घोषित कर देना चाहिए। कल प्रेसिडेंट रूल रहते हुए भी किस तरह से कुकी लोगों ने हाथों पर हथियार पकड़कर प्रोटेस्ट किया है, ये हमारे स्टेट फोर्स की तरफ से कहा गया है कि कुकी प्रोटेस्टर लोगों ने हाथों पर हथियार पकड़कर कल प्रोटेस्ट किया है। चलिए, ये खबर सुन लेते हैं। इस तरह कुकी लोगों ने भी 2023 3 मई को पीस रैली के नाम पर कितने सारे हथियार पकड़कर प्रोटेस्ट किया है, ये कई वीडियो सोशल मीडिया पर अपलोड हो चुका है। चलिए, फिलहाल के लिए ये खबर सुन लेते हैं कि कुकी लोगों ने कल प्रेसिडेंट रूल के खिलाफ हाथों पर हथियार पकड़कर प्रोटेस्ट किया है। हमारे सेंट्रल गवर्नमेंट और हमारे ऑनरेबल गवर्नर जी से हम उम्मीद करेंगे कि इन सब पर कड़ी से कड़ी नजर रखेंगे। ꯂꯝꯕꯤ ꯊꯤꯡꯕ ꯀꯨꯀꯤ ꯄ꯭ꯔꯣꯇꯦꯁꯇꯔꯁꯤꯡꯅ ꯅꯣꯡꯃꯩ ꯁꯤꯖꯤꯟꯅꯈꯤ ꯍꯥꯏꯅ ꯁ꯭ꯇꯦꯠ ꯐꯣꯔꯁꯅ ꯐꯣꯡꯗꯣꯔꯛꯂꯦ꯫ ꯏꯆꯤꯟ ꯏꯅꯥꯎ ꯃꯌꯥꯝ, ꯑꯍꯥꯟꯕꯃꯛꯇꯗ ꯄꯥꯎ ꯑꯃ ꯍꯥꯟꯅ ꯌꯦꯡꯃꯤꯟꯅꯔꯁꯤꯀꯣ꯫ ꯑꯗꯨꯒ ꯑꯁꯤꯒꯤ ꯄꯥꯎꯁꯦ ꯁꯦꯟꯇ꯭ꯔꯦꯜ ꯒꯣꯔꯃꯦꯟ ꯌꯧꯅꯕ, ꯃꯥꯂꯦꯝ ꯄꯨꯝꯕ ꯌꯧꯍꯟꯅꯕ ꯑꯩꯈꯣꯏ ꯃꯌꯥꯝꯅ ꯍꯣꯠꯅꯃꯤꯟꯅꯁꯤ꯫ ꯉꯔꯥꯡ ꯀꯥꯡꯄꯣꯛꯄꯤꯗ ꯄ꯭ꯔꯣꯇꯦꯁ ꯆꯠꯊꯕꯗ NIAꯗ ꯑꯣꯄꯦꯟ ꯆꯦꯂꯦꯟꯖ ꯇꯧꯈꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯦ ꯉꯔꯥꯡ ꯁꯦꯟꯇ꯭ꯔꯦꯜ ꯒꯣꯔꯃꯦꯟꯒ ꯕ꯭ꯔꯣꯀꯦꯟ ꯏꯪꯂꯤꯁ ꯇꯧꯔꯒ ꯑꯋꯥꯏ ꯑꯈꯨꯝ ꯇꯧꯈꯤꯕ ꯑꯗꯨꯒꯨꯝꯕ ꯀꯨꯀꯤ ꯏꯂꯤꯒꯦꯜ ꯏꯃꯤꯒ꯭ꯔꯦꯟꯠꯁꯤꯅ NIAꯕꯨ ꯑꯣꯄꯦꯟ ꯆꯦꯂꯦꯟꯖ ꯇꯧꯔꯒ ꯃꯈꯨꯠꯇ ꯈꯨꯠꯂꯥꯏ ꯄꯥꯏꯔꯒ NIAꯗ ꯑꯀꯥꯝꯄꯦꯠ ꯀꯌꯥ ꯑꯃ ꯉꯥꯡꯈꯤꯕ ꯑꯗꯨꯒꯨꯝꯕ ꯃꯤꯑꯣꯏ ꯑꯗꯨꯅꯤ꯫ ꯖꯤꯔꯤꯕꯥꯝꯒꯤ ꯊꯧꯗꯣꯛꯇ ꯃꯤꯑꯣꯏ ꯇꯔꯨꯛ, ꯄꯤꯛꯂꯤꯕ ꯑꯉꯥꯡꯒ ꯌꯥꯎꯅ ꯅꯨꯄꯤ ꯇꯔꯨꯛ ꯇꯝꯊꯤꯅ ꯍꯥꯠꯈꯤꯕꯗꯨꯒꯤ ꯃꯇꯥꯡꯗ NIAꯕꯨ ꯃꯆꯤꯟ ꯊꯤꯕ ꯑꯀꯥꯝꯄꯦꯠ ꯀꯌꯥ ꯉꯥꯡꯕꯒ ꯂꯣꯏꯅꯅ ꯑꯣꯄꯦꯟ ꯆꯦꯂꯦꯟꯖ ꯇꯧꯈꯤꯕ ꯅꯤꯄꯥꯗꯨꯅꯤ꯫ ꯑꯁꯤꯒꯤ ꯃꯊꯛꯇ ꯂꯩꯔꯤꯕ ꯂꯩꯉꯥꯛꯅ, ꯁꯦꯟꯇ꯭ꯔꯦꯜ ꯒꯣꯔꯃꯦꯟꯅ ꯀꯔꯤꯁꯨ ꯆꯩꯔꯥꯛ ꯄꯤꯔꯣꯏꯗ꯭ꯔꯥ, ꯅꯠꯇ꯭ꯔꯒ ꯉꯥꯡꯅꯤꯡꯕ ꯉꯥꯡꯕ ꯌꯥꯕꯒꯤ ꯑꯌꯥꯕꯁꯦ ꯃꯉꯣꯟꯗ ꯄꯤꯈꯤꯕ꯭ꯔꯥ? ꯑꯁꯤ ꯌꯥꯝꯅ ꯑꯉꯛꯄ ꯑꯃ ꯑꯣꯏꯕꯅꯤꯅ ꯑꯁꯤ ꯋꯥꯍꯪ ꯑꯣꯏꯅ ꯍꯪꯖꯕꯅꯤ꯫ बड़े दुख की बात है, ये व्यक्ति कुकी इलीगल इमिग्रेंट्स, कुकी नार्को टेररिस्ट सोशल मीडिया पर हमारे NIA के ऊपर गंदा गंदा गाली देकर हाथों पर सोफिस्टिकेटेड वेपन्स पकड़कर NIA को ओपन चैलेंज करने वाला व्यक्ति यही है, ये और कोई नहीं है। कल कांगपोकपी पर हमारे सेंट्रल फोर्स के साथ आर्गुमेंट करने वाला व्यक्ति यही है। कुछ दिन पहले इस व्यक्ति ने हमारे NIA के ऊपर गंदा गंदा गाली देकर सब हाथों पर सोफिस्टिकेटेड वेपन्स पकड़कर हमारे NIA के ऊपर ओपन चैलेंज करने वाला व्यक्ति यही है। ये खुलेआम घूम फिर रहे हैं। हमारे सेंट्रल गवर्नमेंट से गुजारिश है कि इन सब व्यक्ति को कड़ी से कड़ी नज़र रखिए और इन सब पर कड़ी से कड़ी सज़ा दीजिए। हमारे NIA के ऊपर गंदा गंदा गाली देने वाला व्यक्ति ये आज तक इस तरह खुलेआम घूम फिर रहे हैं। इसीलिए हमारे सेंट्रल गवर्नमेंट और हमारे मणिपुर के गवर्नर जी से गुजारिश करूंगी कि मणिपुर पर शांति लाने पर यही सब आम जनता के बीच, आम जनता को भड़काते हैं। इसीलिए इन सब के ऊपर कड़ी से कड़ी सजा देने चाहिए। NIA को ओपन चैलेंज कर सकते हैं तो आम जनता के ऊपर किस तरह से वो लोग टॉर्चर कर सकते हैं, आप सभी सोचिए। NIA ꯃꯋꯥ ꯂꯧꯗꯦ ꯆꯩꯈꯤꯕ ꯀꯨꯀꯤ ꯇꯦꯔꯣꯔꯤꯁ ꯁꯠꯗꯥꯎꯟꯒꯤ ꯈꯣꯡꯖꯪꯗ ꯌꯥꯎꯗꯨꯅ ꯑꯥꯔꯃꯤꯕꯨ ꯆꯩꯊꯈ꯭ꯔꯦ꯫ ꯆꯍꯤ 2 ꯐꯥꯖꯤꯜꯂꯛꯂꯕ ꯃꯅꯤꯄꯨꯔꯒꯤ ꯏꯔꯥꯡꯁꯤꯒꯤ ꯃꯅꯨꯡ ꯆꯟꯅ ꯃꯃꯥꯡ ꯆꯍꯤꯒꯤ ꯅꯕꯦꯝꯕꯔ ꯊꯥꯗ ꯖꯤꯔꯤꯕꯥꯝꯗ ꯄꯤꯛꯂꯤꯕ ꯑꯉꯥꯡ ꯑꯍꯨꯝ ꯌꯥꯎꯅ ꯅꯨꯄꯤ ꯑꯍꯨꯝ ꯊꯥꯔꯒ ꯃꯤꯑꯣꯏ ꯇꯔꯨꯛ ꯇꯝꯊꯤꯅ ꯀꯨꯀꯤ ꯃꯤꯂꯤꯇꯦꯟꯠꯁꯤꯡꯅ ꯍꯥꯠꯈꯤꯕꯒꯤ ꯊꯧꯗꯣꯛꯀ ꯃꯔꯤ ꯂꯩꯅꯅ NIAꯅ ꯊꯤꯒꯠꯂꯛꯄꯗ ꯁꯣꯁꯤꯌꯦꯜ ꯃꯤꯗꯤꯌꯥꯗ ꯑꯐꯕ ꯃꯈꯜꯒꯤ ꯈꯨꯠꯂꯥꯏ ꯄꯥꯏꯔꯒ NIA ꯃꯋꯥ ꯂꯧꯗꯦ ꯍꯥꯏꯅ ꯑꯀꯥꯝꯄꯦꯠ ꯉꯥꯡꯗꯨꯅ NIAꯕꯨ ꯆꯩꯈꯤꯕ ꯀꯨꯀꯤ ꯃꯤꯂꯤꯇꯦꯟꯠ ꯑꯗꯨ ꯀꯨꯀꯤ-ꯖꯣ ꯀꯥꯎꯟꯁꯤꯜꯅ ꯅꯍꯥꯟ ꯑꯍꯤꯡ ꯅꯣꯡꯌꯥꯏꯗꯒꯤ ꯀꯨꯀꯤꯅ ꯇꯥꯕ ꯃꯐꯝꯁꯤꯡꯗ ꯆꯠꯊꯔꯤꯕ ꯇꯣꯇꯦꯜ ꯁꯠꯗꯥꯎꯟꯒꯤ ꯈꯣꯡꯖꯪꯗ ꯁꯔꯨꯛ ꯌꯥꯕꯒ ꯂꯣꯏꯅꯅ ꯃꯊꯧ ꯇꯧꯔꯤꯕ ꯁꯦꯀ꯭ꯌꯨꯔꯤꯇꯤ ꯐꯣꯔꯁꯀꯤ ꯃꯤꯑꯣꯏꯁꯤꯡꯗ ꯈꯪꯕꯗ ꯋꯥꯕ ꯏꯪꯂꯤꯁ ꯂꯣꯟ ꯁꯤꯟꯗꯨꯅ ꯉꯥꯡꯕꯗꯒꯤ ꯁꯦꯀ꯭ꯌꯨꯔꯤꯇꯤ ꯐꯣꯔꯁꯁꯤꯡ ꯑꯣꯟꯁꯤꯟꯅꯕ ꯇꯟꯗꯨꯅ ꯂꯩꯊꯣꯛꯈꯤꯕꯒꯤ ꯊꯧꯗꯣꯛ ꯁꯣꯁꯤꯌꯦꯜ ꯃꯤꯗꯤꯌꯥꯗ ꯊꯥꯒꯠꯅꯔꯛꯈ꯭ꯔꯦ꯫ ꯃꯁꯤꯗ ꯀꯨꯀꯤ ꯇꯦꯔꯣꯔꯤꯁꯁꯤꯡ ꯃꯤꯆꯝ ꯁꯥꯗꯨꯅ ꯌꯥꯎꯔꯦ ꯍꯥꯏꯕꯁꯤ ꯁꯕꯥꯛ ꯐꯥꯛꯂꯦ꯫ ꯑꯗꯨꯒ ꯌꯥꯝꯅ ꯑꯔꯨꯕ ꯋꯥꯔꯤ ꯑꯃꯅ, ꯀꯥꯡꯄꯣꯛꯄꯤꯒꯤ SPꯕꯨ ꯀꯨꯀꯤꯁꯤꯡꯅ ꯍꯦꯛꯇ ꯋꯥꯟꯇꯦꯗ ꯂꯥꯎꯊꯣꯛꯏꯕꯁꯦ, ꯀꯨꯀꯤꯁꯤꯡꯒꯤ ꯃꯊꯛꯇ ꯀꯔꯤ ꯑꯦꯛꯁꯟ ꯂꯧꯕꯤꯗꯣꯔꯤꯕ ꯁꯦꯟꯇ꯭ꯔꯦꯜ ꯒꯣꯚꯔꯟꯃꯦꯟꯠꯅ? ꯍꯥꯏꯕꯗꯤ SP ꯑꯃꯕꯨ ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯁꯤꯡꯅ ꯍꯦꯛꯇ ꯋꯥꯟꯇꯦꯗ ꯂꯥꯎꯊꯣꯛꯄ ꯌꯥꯕ꯭ꯔꯥꯕ? ꯁꯦꯟꯇ꯭ꯔꯦꯜ ꯒꯣꯚꯔꯟꯃꯦꯟꯠꯅ ꯊꯥꯔꯛꯏꯕ SP, under ꯒꯣꯚꯔꯟꯃꯦꯟꯠꯀꯤ ꯃꯅꯨꯡꯗ ꯒꯣꯚꯔꯟꯃꯦꯟꯠ ꯑꯦꯝꯄ꯭ꯂꯣꯏꯕꯨ ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯁꯤꯡꯅ ꯍꯦꯛꯇ ꯋꯥꯟꯇꯦꯗ ꯂꯥꯎꯊꯣꯛꯏ꯫ ꯃꯃꯥꯡꯗꯁꯨ ꯀꯥꯡꯄꯣꯛꯄꯤꯒꯤ SPꯒꯤ ꯃꯊꯛꯇ ꯀꯨꯀꯤꯁꯤꯡꯅ ꯈꯨꯠ ꯊꯥꯔꯒ ꯀꯥꯡꯄꯣꯛꯄꯤꯒꯤ SPꯗꯁꯨ ꯑꯁꯣꯛ ꯑꯄꯟ ꯀꯌꯥ ꯑꯃ ꯊꯣꯛꯈꯤꯕꯒ ꯂꯣꯏꯅꯅ ꯀꯨꯀꯤꯁꯤꯡꯅ ꯄꯨꯂꯤꯁꯀꯤ ꯒꯥꯔꯤꯇ ꯅꯠꯇꯅ ꯁꯦꯟꯇ꯭ꯔꯦꯜ ꯐꯣꯔꯁꯀꯤ ꯒꯥꯔꯤ ꯀꯌꯥ ꯑꯃꯁꯨ ꯑꯀꯥꯏ ꯑꯇꯣꯏ ꯊꯣꯛꯍꯟꯈ꯭ꯔꯕꯅꯦꯕ꯫ ꯑꯗꯣ ꯍꯧꯖꯤꯛ ꯑꯃꯨꯛ ꯀꯥꯡꯄꯣꯛꯄꯤꯒꯤ ꯂꯩꯔꯤꯕ SPꯕꯨ ꯀꯨꯀꯤꯁꯤꯡꯅ ꯋꯥꯟꯇꯦꯗ ꯂꯥꯎꯊꯣꯛꯑꯦꯕ꯫ ꯑꯁꯤ ꯀꯔꯝꯕ ꯔꯨꯜꯅꯣꯕ? ꯍꯦꯛꯇ ꯒꯣꯚꯔꯟꯃꯦꯟꯠꯀꯤ ꯑꯦꯝꯄ꯭ꯂꯣꯏ ꯑꯃꯕꯨ ꯀꯨꯀꯤꯁꯤꯡꯅ ꯋꯥꯟꯇꯦꯗ ꯂꯥꯎꯊꯣꯛꯏꯕꯁꯤꯕꯨ, ꯃꯈꯣꯏꯁꯤꯅ ꯇꯦꯔꯣꯔꯤꯁꯀꯤ ꯊꯕꯛ ꯊꯧꯑꯣꯡ ꯆꯠꯊꯔꯤꯕꯁꯦ, ꯈꯨꯗꯝ ꯆꯥꯡꯗꯝꯁꯦ ꯑꯗꯨꯛꯀꯤ ꯃꯇꯤꯛ ꯃꯁꯤꯡ ꯌꯥꯝꯃꯦꯕ꯫ ꯑꯁꯤꯒꯤ ꯄꯥꯎꯁꯦ ꯇꯥꯃꯤꯟꯅꯔꯁꯤꯀꯣ꯫ दोस्तों, एक चौंकाने वाली खबर। कांगपोकपी के SP के ऊपर कुकी लोगों ने वांटेड घोषणा कर दिया है। बड़ी शर्म की बात है। कुकी लोग ने इससे पहले भी कांगपोकपी की SP के ऊपर भी मारपीट किया है। कांगपोकपी की SP को कितने सारे जख्म दिए हैं और वहाँ के पुलिस चौकी पर उन लोग, कुकी टेररिस्ट इलीगल इमिग्रेंट्स ने तोड़फोड़ किया है। और यही नहीं, सेंट्रल फोर्स की गाड़ियां भी कुकी इलीगल इमिग्रेंट्स, कुकी नार्को टेररिस्ट ने तोड़फोड़ किया है। और फिर अभी कांगपोकपी की SP के ऊपर फिर से कुकी लोगों ने वांटेड घोषणा कर दिया है। ये खबर सुनकर हम सब तो चौंक गए हैं। एक गवर्नमेंट की एम्प्लॉय एसपी साहब को कुकी इलीगल इमिग्रेंट्स, कुकी नार्को टेररिस्ट ने वांटेड घोषणा कर दिया है। क्या ये हो सकता है? लेकिन ये कांगपोकपी पर ये हो रहा है। मैं हमारे सेंट्रल गवर्नमेंट से गुजारिश करूंगी कि कांगपोकपी पर जो कुकी टेररिस्ट ने लॉ को अपने हाथ पर लेकर, कानून को अपने हाथ पर लेकर जिस तरह से हिंसा फैला रहा है, इन सब के ऊपर हमारे सेंट्रल गवर्नमेंट और हमारे मणिपुर के ऑनरेबल गवर्नर जी कड़ी से कड़ी नज़र रखेंगे और जल्द से जल्द शांति लाएंगे। चलिए, ये खबर भी सुन लेते हैं। ꯀꯣꯏꯆꯦꯟ ꯆꯦꯟꯕ ꯅꯠꯇꯅ ꯀꯥꯡꯄꯣꯛꯄꯤꯒꯤ ꯑꯦꯁꯄꯤ ꯀꯨꯀꯤꯁꯤꯡꯅ ꯋꯥꯟꯇꯦꯗ ꯂꯥꯎꯊꯣꯛꯈ꯭ꯔꯦ꯫ ꯏꯅꯥꯎ ꯃꯌꯥꯝ, ꯌꯥꯝꯅ ꯃꯔꯨ ꯑꯣꯏꯕ ꯄꯥꯎ ꯑꯃ꯫ ꯀꯨꯀꯤ ꯁ꯭ꯇꯨꯗꯦꯟꯠ ꯑꯣꯔꯒꯅꯥꯏꯖꯦꯁꯟꯒꯤ ꯂꯤꯗꯔꯗ ꯗꯤꯜꯂꯤ ꯄꯨꯂꯤꯁꯅ ꯁꯣꯃꯣꯟ ꯊꯥꯔꯛꯈ꯭ꯔꯦ꯫ ꯗꯤꯜꯂꯤꯒꯤ ꯖꯟꯇꯔ ꯃꯟꯇꯔꯗ ꯀꯨꯀꯤ ꯁ꯭ꯇꯨꯗꯦꯟꯠ ꯑꯣꯔꯒꯅꯥꯏꯖꯦꯁꯟꯒꯤ ꯂꯤꯗꯔꯅ ꯖꯔꯅꯦꯂꯤꯁ ꯑꯃꯗ "ꯅꯪ ꯁꯤꯅꯤꯡꯕ꯭ꯔꯥ?" ꯍꯥꯏꯅ ꯑꯣꯄꯦꯟꯂꯤ ꯁꯣꯁꯤꯌꯦꯜ ꯃꯤꯗꯤꯌꯥꯗ ꯍꯥꯏꯔꯨꯕ꯫ ꯀꯨꯀꯤꯁꯤꯡꯗꯤ ꯂꯤꯗꯔ ꯑꯣꯏꯒꯦꯔꯥ, ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯀꯤ ꯋꯥꯈꯟꯗ ꯃꯇꯝ ꯄꯨꯝꯕꯗ ꯃꯤꯍꯥꯠꯄꯒꯤ ꯋꯥꯈꯟꯗ ꯈꯟꯕꯅꯤꯅ, ꯁꯣꯁꯤꯌꯦꯜ ꯃꯤꯗꯤꯌꯥꯗꯁꯨ ꯖꯔꯅꯦꯂꯤꯁ ꯑꯃꯕꯨ ꯗꯤꯜꯂꯤꯒꯤ ꯖꯟꯇꯔ ꯃꯟꯇꯔꯗ ꯑꯣꯄꯦꯟꯂꯤ "ꯅꯪ ꯁꯤꯅꯤꯡꯕ꯭ꯔꯥ?" ꯍꯥꯏꯅ ꯍꯥꯏꯔꯨꯕ꯫ ꯍꯧꯖꯤꯛꯇꯤ ꯗꯤꯜꯂꯤ ꯄꯨꯂꯤꯁꯅ ꯍꯥꯏꯔꯤꯕ ꯀꯨꯀꯤ ꯁ꯭ꯇꯨꯗꯦꯟꯠ ꯑꯣꯔꯒꯅꯥꯏꯖꯦꯁꯟꯒꯤ ꯂꯤꯗꯔꯁꯤꯗ ꯁꯣꯃꯣꯟ ꯊꯥꯔꯛꯑꯦ ꯍꯥꯏꯔꯤ꯫ ꯁꯤꯒꯤ ꯄꯥꯎꯁꯦ ꯇꯥꯃꯤꯟꯅꯔꯁꯤꯀꯣ꯫ ꯀꯨꯀꯤꯒꯤ ꯑꯁꯦꯡꯕ ꯁꯛꯇꯝꯁꯦ ꯍꯧꯖꯤꯛ ꯃꯥꯂꯦꯝ ꯄꯨꯝꯕꯅ ꯃꯈꯣꯏꯅ ꯃꯄꯥꯟꯗ ꯇꯩꯁꯜꯂꯤꯕꯁꯦ ꯀꯌꯥꯅꯤ ꯃꯆꯨ ꯊꯥꯗꯣꯔꯤꯕꯅꯣ, ꯃꯆꯨꯗꯣ ꯁꯨꯝ ꯀꯣꯛꯊꯔꯛꯇꯣꯔꯤꯕꯅꯦꯕ꯫ ꯑꯗꯣ ꯑꯁꯦꯡ ꯑꯁꯦꯡꯕ ꯀꯨꯀꯤꯁꯤꯡꯒꯤ ꯁꯛꯇꯝꯁꯦ ꯃꯥꯂꯦꯝ ꯄꯨꯝꯕꯗ ꯑꯩꯈꯣꯏ ꯈꯪꯍꯟꯕꯒꯤ ꯗꯔꯀꯥꯔ ꯑꯃ ꯇꯥꯏꯌꯦꯕ꯫ ꯑꯗꯨꯗꯤ ꯍꯧꯖꯤꯛ ꯇꯥꯃꯤꯟꯅꯔꯁꯤꯀꯣ ꯄꯥꯎꯁꯦ꯫ ꯄꯨꯛꯅꯤꯡ ꯆꯤꯡꯁꯤꯜꯂꯛꯂꯤ꯫ ꯀꯨꯀꯤ ꯁ꯭ꯇꯨꯗꯦꯟꯠꯁ ꯑꯣꯔꯒꯅꯥꯏꯖꯦꯁꯟ, KSAꯒꯤ ꯂꯤꯗꯔ ꯄꯥꯎꯖꯥꯀꯨꯞ ꯒꯨꯏꯇꯦ ꯑꯟꯗꯔ 35, 36 BNSꯀꯤ ꯃꯈꯥꯗ ꯗꯦꯜꯂꯤ ꯄꯨꯂꯤꯁꯅ FIR ꯄꯥꯟꯈ꯭ꯔꯦ, ꯂꯣꯏꯅ ꯂꯣꯏꯅꯅ ꯁꯃꯣꯟ ꯊꯥꯔꯛꯈ꯭ꯔꯦ꯫ ꯉꯁꯤꯁꯨ NH 37 Imphal ꯑꯗꯨꯒ ꯅꯥꯀꯟ ꯑꯃꯔꯣꯝꯗ ꯑꯃꯨꯛ ꯄꯥꯎ ꯑꯃ ꯇꯥꯃꯤꯟꯅꯔꯁꯤꯀꯣ꯫ ꯀꯨꯀꯤ ꯃꯤꯍꯥꯠꯄꯒꯤ ꯋꯥꯈꯟꯗ ꯈꯜꯂꯤꯕ ꯀꯨꯀꯤ ꯃꯁꯛ ꯈꯪꯗꯕꯁꯤꯡꯅ ꯁꯥꯏꯈꯨꯜ ꯚꯤꯂꯦꯖ ꯆꯤꯐ ꯍꯥꯠꯂꯝꯃꯦ ꯍꯥꯏꯔꯤ꯫ ꯁꯤꯒꯤ ꯄꯥꯎꯁꯨ ꯇꯥꯃꯤꯟꯅꯔꯁꯤꯀꯣ꯫ ꯀꯨꯀꯤꯁꯤꯡꯗꯤ ꯃꯤ ꯍꯥꯠꯄ ꯑꯃꯗꯤ ꯃꯤꯅꯨꯡꯁꯤ ꯌꯥꯎꯗꯕ ꯑꯗꯨꯒꯨꯝꯕ ꯐꯨꯔꯨꯞꯅꯤꯅ ꯁꯥꯏꯈꯨꯜ ꯚꯤꯂꯦꯖ ꯆꯤꯐꯁꯨ ꯃꯁꯛ ꯈꯪꯗꯕ ꯀꯨꯀꯤꯁꯤꯡꯅ ꯍꯥꯠꯂꯝꯃꯦ ꯍꯥꯏꯔꯤ꯫ ꯁꯤꯒꯤ ꯄꯥꯎꯁꯦ ꯇꯥꯊꯣꯛꯑꯁꯤ꯫ ꯁꯥꯏꯀꯨꯜ ꯚꯤꯂꯦꯖ ꯆꯤꯐ ꯂꯥꯜꯊꯥꯡ ꯗꯦꯝꯖꯦꯜ ꯃꯁꯛ ꯈꯪꯗꯕ ꯀꯨꯀꯤꯁꯤꯡꯅ ꯅꯣꯡꯃꯩꯅ ꯀꯥꯞꯇꯨꯅ ꯍꯥꯠꯈ꯭ꯔꯦ ꯍꯥꯏꯔꯤ꯫ ꯑꯗꯨꯒ ꯑꯃꯨꯛ ꯄꯥꯎ ꯑꯃ, ꯆꯨꯔꯆꯥꯟꯄꯨꯔꯗꯒꯤ ꯄ꯭ꯔꯦꯁꯤꯗꯦꯟꯠꯅꯤ ꯍꯥꯏ, ꯑꯗꯨꯅ ꯂꯥꯛꯑꯒ ꯁꯥꯏꯈꯨꯜꯗ ꯋꯥꯔꯅꯤꯡ ꯇꯧꯔꯝꯃꯦ ꯍꯥꯏꯔꯤꯌꯦ, ꯇꯥꯡ 15 ꯐꯥꯎꯒꯤ ꯃꯅꯨꯡꯗ ꯁꯔꯦꯟꯗꯔ ꯇꯧꯅꯕ꯫ ꯀꯩꯅꯣ ꯄꯥꯎꯁꯦ ꯇꯥꯃꯤꯟꯅꯔꯁꯤꯀꯣ, ꯏꯆꯤꯟ ꯏꯅꯥꯎ ꯃꯌꯥꯝ꯫ ꯑꯁꯤꯅ ꯐꯣꯡꯗꯣꯛꯄꯒꯤ ꯃꯇꯨꯡ ꯏꯟꯅ, ꯃꯥꯔꯆ 15 ꯐꯥꯎꯕꯒꯤ ꯃꯅꯨꯡꯗ ꯁꯥꯏꯀꯨꯜꯒꯤ ꯁꯩꯖꯥꯡ ꯚꯤꯂꯦꯖꯀꯤ ꯆꯤꯐ ꯍꯥꯠꯄ ꯃꯤꯁꯛ ꯃꯁꯥꯅ ꯁꯔꯦꯟꯗꯔ ꯇꯧꯔꯅꯕ ꯆꯨꯔꯥꯆꯥꯟꯄꯨꯔꯗꯒꯤ ꯆꯣꯡꯊꯨ ꯏꯟꯄꯤꯒꯤ ꯄ꯭ꯔꯁꯤꯗꯦꯟꯠꯅ ꯁꯥꯏꯀꯨꯜꯗ ꯂꯥꯛꯂꯒ ꯋꯥꯔꯅꯤꯡ ꯇꯧꯈ꯭ꯔꯦ ꯍꯥꯏꯕ ꯋꯥꯐꯝ ꯑꯁꯤꯅ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ꯫ ꯏꯆꯤꯟ ꯏꯅꯥꯎ ꯃꯌꯥꯝ, ꯍꯧꯖꯤꯛ ꯍꯧꯖꯤꯛ ꯄ꯭ꯔꯁꯤꯗꯦꯟꯠ ꯔꯨꯜ ꯃꯅꯨꯡꯗ ꯀꯨꯀꯤꯁꯤꯡꯅ ꯅꯣꯡꯃꯩ ꯄꯥꯏꯔꯒ, ꯈꯨꯠꯇ ꯈꯨꯠꯂꯥꯏ ꯄꯥꯏꯔꯒ ꯀꯔꯝ ꯍꯥꯏꯅ ꯄ꯭ꯔꯁꯤꯗꯦꯟꯠ ꯔꯨꯜ ꯃꯅꯨꯡꯗ ꯄ꯭ꯔꯣꯇꯦꯁ ꯇꯧꯔꯤꯕꯅꯣ ꯍꯥꯏꯕ? ꯀꯨꯀꯤ ꯄ꯭ꯔꯣꯇꯦꯁꯇꯔꯁꯤꯡꯒꯤ ꯃꯈꯨꯠꯇ ꯀꯔꯝ ꯍꯥꯏꯅ ꯈꯨꯠꯂꯥꯏ ꯄꯥꯏꯔꯒ ꯄ꯭ꯔꯣꯇꯦꯁ ꯇꯧꯔꯤꯕꯅꯣ? ꯄ꯭ꯔꯁꯤꯗꯦꯟꯠ ꯔꯨꯜ ꯊꯨꯒꯥꯏꯔꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯂꯩꯔꯤꯕ ꯑꯩꯈꯣꯏꯒꯤ ꯁꯦꯟꯇ꯭ꯔꯦꯜ ꯒꯣꯚꯔꯟꯃꯦꯟꯠ ꯑꯃꯗꯤ ꯑꯩꯈꯣꯏ ꯃꯅꯤꯄꯨꯔꯒꯤ ꯍꯧꯖꯤꯛ ꯍꯧꯖꯤꯛ ꯂꯩꯔꯤꯕ ꯑꯣꯅꯔꯦꯕꯜ ꯒꯣꯚꯔꯅꯔꯅ ꯑꯁꯤꯒꯤ ꯃꯊꯛꯇ ꯃꯇꯤꯛ ꯆꯥꯕ ꯑꯦꯛꯁꯟ ꯂꯧꯒꯅꯤ ꯍꯥꯏꯕꯒꯤ ꯊꯥꯖꯕꯁꯦ ꯊꯝꯖꯔꯤ꯫ ꯑꯗꯨꯒ ꯑꯃꯨꯛꯀ ꯑꯃꯨꯛ NIAꯕꯨ ꯑꯣꯄꯦꯟ ꯆꯦꯂꯦꯟꯖ ꯇꯧꯔꯒ ꯈꯨꯠꯇ ꯈꯨꯠꯂꯥꯏ ꯄꯥꯏꯔꯒ ꯃꯆꯤꯟ ꯊꯤꯕ ꯋꯥꯉꯥꯡ ꯀꯌꯥ ꯑꯃ ꯉꯥꯡꯉꯒ, ꯑꯀꯥꯝꯄꯦꯠ ꯀꯌꯥ ꯑꯃ ꯉꯥꯡꯉꯒ, ꯖꯤꯔꯤꯕꯥꯝꯒꯤ ꯊꯧꯗꯣꯛꯇꯨꯒꯤ ꯃꯇꯥꯡꯗ ꯑꯣꯄꯦꯟ ꯆꯦꯂꯦꯟꯖ ꯇꯧꯈꯤꯕ, NIAꯕꯨ ꯑꯣꯄꯦꯟ ꯆꯦꯂꯦꯟꯖ ꯇꯧꯈꯤꯕ ꯃꯤꯑꯣꯏ, ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯇꯨꯅ ꯉꯔꯥꯡ ꯑꯣꯄꯦꯟ ꯀꯣꯏꯆꯠ ꯆꯠꯂꯒ ꯁꯦꯟꯇ꯭ꯔꯦꯜ ꯐꯣꯔꯁꯀ ꯏꯪꯂꯤꯁꯅꯤ ꯍꯥꯏꯅ ꯇꯥꯕ ꯌꯥꯗꯕ ꯑꯀꯥꯏ ꯑꯇꯣꯏ ꯏꯪꯂꯤꯁ ꯈꯔ ꯉꯥꯡꯉꯒ ꯁꯦꯟꯇ꯭ꯔꯦꯜ ꯐꯣꯔꯁꯀ ꯑꯥꯔꯒꯨꯃꯦꯟ ꯇꯧꯅꯔꯤꯕ ꯍꯥꯏꯔꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯅ NIAꯕꯨ ꯑꯣꯄꯦꯟ ꯆꯦꯂꯦꯟꯖ ꯇꯧꯔꯤꯕꯁꯦ, ꯍꯥꯏꯔꯤꯕ ꯅꯤꯄꯥ ꯑꯁꯦ ꯍꯧꯖꯤꯛ ꯐꯥꯎꯅ ꯀꯔꯤꯒꯤ ꯐꯥꯗ꯭ꯔꯤꯕꯅꯣ? ꯑꯗꯨꯒ NIAꯕꯨ ꯑꯁꯨꯃꯥꯏꯅ ꯁꯣꯁꯤꯌꯦꯜ ꯃꯦꯗꯤꯌꯥ ꯊꯣꯛꯑꯒ ꯉꯥꯡꯅꯤꯡꯕꯇ ꯉꯥꯡꯕ, ꯆꯩꯅꯤꯡꯕꯇ ꯆꯩꯕꯁꯤꯕꯨ ꯌꯥꯕ꯭ꯔꯥꯕ? ꯑꯁꯤ ꯋꯥꯍꯪꯁꯤꯃ ꯍꯪꯖꯒꯦ꯫ ꯑꯗꯨꯒ ꯏꯆꯤꯟ ꯏꯅꯥꯎ ꯃꯌꯥꯝ, ꯍꯧꯖꯤꯛ ꯄꯥꯎ ꯈꯔ ꯃꯈꯥ ꯇꯥꯅ ꯑꯃꯨꯛ ꯇꯥꯃꯤꯟꯅꯈꯤꯁꯤ ꯃꯄꯨꯡ ꯑꯣꯏꯅꯀꯣ꯫ ꯂꯣꯏꯅꯅ ꯅꯥꯀꯜ ꯑꯃꯔꯣꯝꯗ ꯔꯣꯡꯃꯩ ꯅꯥꯒꯥ ꯀꯥꯎꯟꯁꯤꯜ ꯃꯅꯤꯄꯨꯔꯅ ꯍꯧꯖꯤꯛ ꯍꯧꯖꯤꯛ ꯀꯨꯀꯤꯁꯤꯡꯅ ꯆꯠꯊꯔꯤꯕ ꯁꯠꯗꯥꯎꯟ ꯑꯁꯤ ꯍꯟꯗꯣꯛꯅꯕ KP Gangmei, vice president RNCMꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯑꯃꯗꯤ ꯁꯠꯗꯥꯎꯟ ꯑꯁꯤ ꯍꯟꯗꯣꯛꯄꯅ ꯀꯝꯃ꯭ꯌꯨꯅꯤꯇꯤ ꯑꯅꯤꯒꯤ ꯃꯔꯛꯇ ꯍꯦꯟꯅ ꯑꯐꯕ ꯑꯣꯏꯒꯅꯤ ꯍꯥꯏꯅꯁꯨ ꯐꯣꯡꯗꯣꯔꯛꯈ꯭ꯔꯦ꯫ ꯇꯣꯇꯦꯜ ꯁꯠꯗꯥꯎꯟꯅ ꯀꯨꯀꯤ-ꯖꯣ ꯇꯥꯕ ꯃꯐꯝꯁꯤꯡꯒꯤ ꯃꯍꯧꯁꯥꯒꯤ ꯄꯨꯟꯁꯤꯗ ꯑꯀꯥꯏꯕ ꯄꯤꯈ꯭ꯔꯦ, ꯂꯣꯏꯅꯅ SP transfer ꯇꯧꯅꯕ ꯇꯛꯁꯤꯟꯈ꯭ꯔꯦ꯫ ꯀꯨꯀꯤ ꯑꯗꯨꯒ ꯑꯃꯨꯛꯀ ꯏꯆꯤꯟ ꯏꯅꯥꯎ ꯃꯌꯥꯝ, ꯏꯝꯐꯥꯜ ꯖꯤꯔꯤꯕꯥꯝ ꯔꯣꯗꯇ ꯉꯁꯤꯁꯨ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯅ ꯅꯣꯅꯦ ꯑꯃꯗꯤ ꯇꯃꯦꯡꯂꯣꯡ ꯗꯤꯁꯇ꯭ꯔꯤꯛꯀꯤ ꯂꯥꯛꯀꯗꯕ ꯆꯠꯂꯤꯕ ꯄꯦꯁꯦꯟꯖꯔꯁꯤꯡꯗ ꯑꯄꯟꯕ ꯀꯌꯥ ꯑꯃ ꯄꯤꯈ꯭ꯔꯦ ꯍꯥꯏꯔꯤ꯫ ꯑꯁꯤꯒꯨꯝꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯁꯤꯅ ꯑꯁꯨꯝ ꯏꯔꯥꯡ ꯁꯧꯒꯠꯄ ꯄꯥꯝꯃꯦꯕꯁꯦ, ꯁꯤꯒꯤ ꯄꯥꯎꯁꯤꯁꯨ ꯌꯦꯡꯃꯤꯟꯅꯔꯁꯤꯀꯣ, ꯏꯆꯤꯟ ꯏꯅꯥꯎ ꯃꯌꯥꯝ꯫ ꯑꯁꯤꯒꯤ ꯃꯊꯛꯇ ꯂꯩꯔꯤꯕ ꯂꯩꯉꯥꯛꯅ ꯑꯦꯛꯁꯟ ꯂꯧꯒꯗ꯭ꯔꯥ ꯂꯧꯔꯣꯏꯗ꯭ꯔꯥ, ꯁꯤꯗꯤ ꯂꯩꯉꯥꯛꯅ ꯈꯪꯈꯔꯦ꯫ ꯁꯃꯣꯟ ꯊꯥꯔꯛꯈ꯭ꯔꯦ꯫ ꯉꯁꯤꯁꯨ NH 37 Imphal Jiribam road, Noney ꯑꯃꯁꯨꯡ ꯇꯃꯦꯡꯂꯣꯡ ꯗꯤꯁꯇ꯭ꯔꯤꯛꯀꯤ ꯄꯦꯁꯦꯟꯖꯔ ꯑꯃꯗꯤ ꯄ꯭ꯔꯥꯏꯚꯦꯠ ꯚꯦꯍꯤꯀꯜꯁꯤꯡꯁꯨ ꯕ꯭ꯂꯣꯛ ꯇꯧꯈ꯭ꯔꯦ ꯍꯥꯏꯔꯤ꯫ ꯂꯣꯏꯅ ꯑꯗꯨꯒ ꯏꯆꯤꯟ ꯏꯅꯥꯎ ꯃꯌꯥꯝ, ꯀꯨꯀꯤ ꯄ꯭ꯔꯣꯇꯦꯁꯇꯔꯁꯤꯡꯅ ꯈꯨꯠꯇ ꯈꯨꯠꯂꯥꯏ ꯄꯥꯏꯔꯒ ꯉꯔꯥꯡ ꯄ꯭ꯔꯣꯇꯦꯁ ꯇꯧꯔꯤ ꯍꯥꯏꯕꯒꯤ ꯄꯥꯎꯗꯣ ꯃꯄꯨꯡ ꯐꯥꯅ ꯇꯥꯃꯤꯟꯅꯔꯁꯤꯀꯣ꯫ ꯄ꯭ꯔꯣꯇꯦꯁꯇꯔꯁꯤꯡꯅ ꯅꯣꯡꯃꯩ ꯁꯤꯖꯤꯟꯅꯈꯤ ꯍꯥꯏꯅ ꯁ꯭ꯇꯦꯠ ꯐꯣꯔꯁꯅ ꯐꯣꯡꯗꯣꯔꯛꯂꯦ꯫ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯄꯤꯈꯤꯕ ꯐ꯭ꯔꯤ ꯃꯨꯚꯃꯦꯟꯠ ꯏꯟꯁꯇ꯭ꯔꯛꯁꯟꯒꯤ ꯃꯈꯥꯗ ꯑꯍꯥꯟꯕ ꯑꯣꯏꯅ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯗ ꯏꯝꯐꯥꯜꯗꯒꯤ ꯁꯦꯅꯥꯄꯇꯤ ꯐꯥꯎꯕꯒꯤ MSTꯒꯤ ꯕꯁ ꯁꯥꯔꯚꯤꯁ ꯍꯧꯗꯣꯛꯄ ꯅꯨꯃꯤꯠꯇ ꯀꯥꯡꯄꯣꯛꯄꯤ ꯗꯤꯁꯇ꯭ꯔꯤꯛꯀꯤ ꯃꯅꯨꯡ ꯆꯟꯅ ꯅꯦꯁꯅꯦꯜ ꯍꯥꯏꯋꯦꯒꯤ ꯃꯐꯝ ꯀꯌꯥꯗ ꯀꯨꯀꯤꯁꯤꯡꯅ ꯂꯝꯕꯤ ꯊꯤꯡꯕꯒꯤ ꯈꯣꯡꯖꯪ ꯆꯪꯁꯤꯟꯕꯒ ꯂꯣꯏꯅꯅ ꯃꯈꯣꯏꯅ ꯅꯣꯡꯃꯩꯁꯨ ꯁꯤꯖꯤꯟꯅꯈꯤ ꯍꯥꯏꯅ ꯁ꯭ꯇꯦꯠ ꯐꯣꯔꯁꯀꯤ ꯃꯥꯏꯀꯩꯗꯒꯤ ꯐꯣꯡꯗꯣꯔꯛꯈ꯭ꯔꯦ꯫ ꯃꯅꯤꯄꯨꯔ ꯄꯨꯂꯤꯁꯀꯤ ꯀꯟꯇ꯭ꯔꯣꯜ ꯔꯨꯝꯅ ꯊꯥꯗꯣꯔꯛꯄ ꯆꯦꯔꯣꯜ ꯑꯃꯗ ꯀꯨꯀꯤ ꯄ꯭ꯔꯣꯇꯦꯁꯇꯔꯁꯤꯡꯒꯤ ꯃꯥꯏꯀꯩꯗꯒꯤ ꯂꯝꯕꯤ ꯊꯤꯡꯕꯒꯤ ꯈꯣꯡꯖꯪ ꯃꯅꯨꯡꯗ ꯅꯣꯡꯃꯩ ꯁꯤꯖꯤꯟꯅꯔꯛꯈꯤ꯫ ꯏꯔꯥꯡ ꯂꯥꯛꯁꯤꯟꯅꯕ ꯍꯣꯠꯅꯕꯗ ꯐꯤꯕꯝ ꯂꯨꯅ ꯁꯣꯛꯄ ꯑꯅꯤ ꯌꯥꯎꯅ ꯁꯦꯀ꯭ꯌꯨꯔꯤꯇꯤ ꯄꯥꯔꯁꯅꯦꯜ 27 ꯑꯁꯣꯛ ꯑꯄꯟ ꯅꯪꯈꯤ꯫ ꯁꯦꯅꯥꯄꯇꯤ ꯇꯝꯅ ꯂꯥꯛꯄꯒꯤ ꯂꯝꯕꯤ ꯀꯥꯡꯄꯣꯛꯄꯤꯒꯤ ꯒꯝꯚꯤꯔꯐꯥꯏꯗ ꯀꯨꯀꯤ ꯄ꯭ꯔꯣꯇꯦꯁꯇꯔꯁꯤꯡꯅ ꯃꯁꯤꯡ ꯊꯤꯉꯝꯗꯅ ꯅꯨꯡꯅ ꯊꯥꯖꯤꯜꯂꯛꯈꯤ꯫ ꯃꯤꯌꯥꯝ ꯇꯥꯟꯈꯥꯏꯅꯕ ꯁꯦꯀ꯭ꯌꯨꯔꯤꯇꯤ ꯐꯣꯔꯁꯅ ꯇꯤꯌꯔ ꯒ꯭ꯌꯥꯁ ꯁꯤꯖꯤꯟꯅꯈꯤ, ꯑꯗꯨꯕꯨ ꯂꯝꯕꯤꯗ ꯅꯨꯡꯖꯥꯎ, ꯎ ꯋꯥ ꯄꯩꯁꯤꯟꯕ ꯌꯥꯎꯅ ꯑꯀꯟꯕ ꯃꯑꯣꯡꯗ ꯂꯝꯕꯤ ꯊꯤꯡꯈꯤ꯫ ꯂꯝꯕꯤ ꯊꯤꯡꯕꯒꯤ ꯈꯣꯡꯖꯪ ꯆꯪꯁꯤꯜꯂꯤꯕ ꯀꯨꯀꯤ ꯄ꯭ꯔꯣꯇꯦꯁꯇꯔꯁꯤꯡꯒꯤ ꯃꯔꯛꯇꯒꯤ ꯁꯦꯀ꯭ꯌꯨꯔꯤꯇꯤ ꯐꯣꯔꯁ ꯇꯝꯅ ꯅꯣꯡꯃꯩ ꯀꯥꯞꯁꯤꯜꯂꯛꯈꯤ꯫ ꯂꯣꯏꯅꯅ ꯁꯦꯀ꯭ꯌꯨꯔꯤꯇꯤꯅ ꯇꯣꯡꯕ ꯒꯥꯔꯤ ꯑꯅꯤꯁꯨ ꯃꯩ ꯊꯥꯈꯤ ꯍꯥꯏꯔꯤ꯫ ꯀꯨꯀꯤ ꯑꯗꯨꯒ ꯏꯆꯤꯟ ꯏꯅꯥꯎ ꯃꯌꯥꯝ, Kuki Women Organisation for Human Rightꯅ free ꯃꯨꯚꯃꯦꯟꯕꯨ ꯌꯥꯅꯤꯡꯗꯕ ꯐꯣꯡꯗꯣꯔꯛꯄꯒꯤ ꯄꯥꯎꯁꯤꯁꯨ ꯑꯝꯇ ꯇꯥꯃꯤꯟꯅꯔꯁꯤꯀꯣ꯫ ꯍꯣꯝ ꯃꯤꯅꯤꯁꯇꯔ ꯑꯃꯤꯠ ꯁꯥꯍꯅ ꯆꯠꯊꯣꯛ ꯆꯠꯁꯤꯟꯒꯤ ꯑꯌꯥꯕ ꯄꯤꯔꯛꯄꯁꯤꯕꯨ ꯌꯥꯅꯤꯡꯗꯕ ꯐꯣꯡꯗꯣꯔꯛꯄꯒꯤ ꯋꯥꯐꯝ ꯀꯌꯥ ꯑꯃ ꯂꯥꯛꯏ꯫ ꯁꯤ ꯄꯥꯎꯁꯦ ꯇꯥꯃꯤꯟꯅꯁꯤꯀꯣ, ꯏꯆꯤꯟ ꯏꯅꯥꯎ ꯃꯌꯥꯝ꯫ Kuki Women Organisation for Human Rightsꯅ free ꯃꯨꯚꯃꯦꯟꯕꯨ ꯀꯟꯅ ꯌꯥꯅꯤꯡꯗꯕ ꯐꯣꯡꯗꯣꯔꯛꯂꯤ꯫ Kuki Women Organisation for Human Rightsꯅ ꯑꯣꯊꯣꯔꯤꯇꯤꯅ free ꯃꯨꯚꯃꯦꯟꯒꯤ ꯊꯧꯔꯥꯡ ꯂꯧꯈꯠꯂꯛꯄꯕꯨ ꯀꯟꯅ ꯌꯥꯅꯤꯡꯗꯕ ꯐꯣꯡꯗꯣꯔꯛꯄꯒ ꯂꯣꯏꯅꯅ ꯁꯦꯟꯇ꯭ꯔꯦꯜ ꯄꯦꯔꯥꯃꯤꯂꯤꯇꯔꯤ ꯐꯣꯔꯁꯀꯤ ꯑꯦꯛꯁꯟꯗ ꯀꯩꯊꯦꯜꯃꯥꯟꯕꯤ ꯑꯦꯔꯤꯌꯥꯗ ꯂꯥꯜꯒꯧꯊꯥꯡ ꯁꯤꯡꯁꯤꯠ ꯀꯧꯕ ꯅꯍꯥ ꯑꯃ ꯂꯩꯈꯤꯗꯕ ꯊꯧꯗꯣꯛ ꯑꯋꯥꯕ ꯐꯣꯡꯗꯣꯔꯛꯄꯒ ꯂꯣꯏꯅꯅ ꯂꯩꯈꯤꯗ꯭ꯔꯕꯒꯤ ꯏꯃꯨꯡ ꯃꯅꯨꯡꯒꯤ ꯑꯋꯥꯕꯗꯁꯨ ꯑꯣꯔꯒꯅꯥꯏꯖꯦꯁꯟ ꯑꯁꯤꯅ ꯁꯔꯨꯛ ꯌꯥꯔꯤ ꯍꯥꯏꯔꯛꯂꯤ꯫ ꯑꯣꯔꯒꯅꯥꯏꯖꯦꯁꯟ ꯑꯁꯤꯅ ꯊꯥꯗꯣꯔꯛꯄ ꯆꯦꯔꯣꯜ ꯑꯃꯗ ꯁ꯭ꯇꯦꯠ ꯑꯣꯊꯣꯔꯤꯇꯤꯅ ꯀꯨꯀꯤ ꯃꯤꯌꯥꯝꯒꯤ ꯑꯋꯥꯕ ꯈꯪꯕꯤꯗꯅ ꯑꯃꯗꯤ ꯇꯥꯜꯂꯤꯕ ꯋꯥꯠꯂꯤꯕ ꯗꯤꯃꯥꯟ ꯄꯤꯗꯅ ꯐ꯭ꯔꯤ ꯃꯨꯚꯃꯦꯟꯠꯀꯤ ꯊꯧꯔꯥꯡ ꯂꯧꯈꯠꯂꯛꯄꯕꯨ ꯀꯟꯅ ꯌꯥꯅꯤꯡꯗꯕ ꯐꯣꯡꯗꯣꯛꯄꯒ ꯂꯣꯏꯅꯅ ꯀꯨꯀꯤ ꯃꯤꯌꯥꯝꯒꯤ ꯑꯄꯥꯝꯕ ꯈꯪꯕꯤꯗꯅ ꯑꯃꯗꯤ ꯆꯍꯤ 2ꯔꯣꯝ ꯆꯠꯊꯔꯛꯂꯤꯕ ꯏꯔꯥꯡ ꯑꯁꯤꯒꯤ ꯍꯧꯔꯛꯐꯝ ꯃꯨꯟꯅ ꯈꯪꯕꯤꯗꯅ ꯏꯪ ꯇꯞꯄ ꯍꯟꯖꯤꯜꯂꯛꯅꯕ ꯂꯧꯈꯠꯂꯛꯄ ꯊꯧꯔꯥꯡ ꯌꯥꯕ ꯉꯝꯂꯣꯏ ꯍꯥꯏꯔꯤ꯫ ꯁ꯭ꯇꯦꯠ ꯑꯥꯔꯃꯤꯗꯒꯤ ꯂꯨꯠ ꯇꯧꯈꯤꯕ ꯅꯣꯡꯃꯩꯅ ꯀꯨꯀꯤꯖꯣꯁꯤꯡꯗ ꯑꯦꯇꯦꯛ ꯆꯠꯊꯔꯤꯕ ꯑꯁꯤꯕꯨ ꯊꯤꯡꯅꯕ ꯑꯣꯊꯣꯔꯤꯇꯤꯅ ꯍꯣꯠꯅꯗꯦ ꯍꯥꯏꯅ ꯃꯔꯥꯜ ꯁꯤꯔꯗꯨꯅ ꯑꯃꯗꯤ ꯚꯦꯂꯤꯒꯤ ꯂꯣ ꯑꯦꯟ ꯑꯣꯔꯗꯔꯁꯨ ꯃꯄꯨꯡ ꯐꯥꯅ ꯐꯦꯜ ꯑꯣꯏꯔꯦ, ꯀꯨꯀꯤꯒꯤ ꯄꯨꯟꯁꯤꯗ ꯁꯤꯡꯅꯔꯛꯂꯤꯕ ꯀꯌꯥ ꯑꯁꯤꯕꯨ ꯈꯪꯕꯤꯗꯅ ꯅꯣꯡꯃꯩ ꯈꯔ ꯂꯩꯉꯥꯛꯇ ꯁꯔꯦꯟꯗꯔ ꯇꯧꯔꯛꯂꯒ ꯃꯅꯤꯄꯨꯔꯗ ꯃꯍꯧꯁꯥꯒꯤ ꯄꯨꯟꯁꯤꯗ ꯍꯟꯖꯤꯜꯂꯦ, ꯂꯣ ꯑꯦꯟ ꯑꯣꯔꯗꯔꯒꯤ ꯐꯤꯕꯝ ꯐꯔꯦ ꯍꯥꯏꯕ ꯌꯥꯔꯣꯏ, ꯀꯨꯀꯤ ꯀꯝꯃ꯭ꯌꯨꯅꯤꯇꯤꯕꯨ ꯃꯨꯊꯠꯅꯕ ꯑꯔꯣꯟꯕ ꯊꯧꯔꯥꯡ ꯑꯃꯒꯤ ꯃꯈꯥꯗ ꯀꯨꯀꯤꯁꯤꯡꯗ ꯆꯠꯊꯔꯤꯕ ꯑꯔꯥꯟꯕ ꯊꯧꯑꯣꯡ ꯀꯌꯥ ꯑꯁꯤ ꯀꯨꯞꯁꯤꯟꯅꯕ ꯃꯅꯤꯄꯨꯔ ꯄ꯭ꯔꯁꯤꯗꯦꯟꯠ ꯔꯨꯜ ꯊꯝꯂꯛꯄꯅꯤ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯑꯃꯥꯡ ꯑꯇꯥ ꯊꯣꯛꯈ꯭ꯔꯕ ꯂꯥꯏꯁꯪꯁꯤꯡ ꯁꯦꯝꯖꯤꯟꯅꯕ ꯊꯧꯔꯥꯡ ꯂꯧꯈꯠꯂꯛꯄ ꯊꯥꯒꯠꯂꯤ ꯍꯥꯏꯅ ꯏꯃꯥ ꯀꯣꯟꯗꯣꯡ ꯏꯆꯤꯟ ꯏꯅꯥꯎ ꯃꯌꯥꯝ, ꯉꯁꯤꯒꯤꯗꯤ ꯚꯤꯗꯤꯑꯣꯁꯦ ꯃꯇꯥꯡꯁꯤꯒ ꯂꯣꯏꯁꯤꯟꯖꯔꯒꯦ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫ ꯑꯔꯣꯏꯕꯗ ꯄꯥꯎ ꯑꯃ ꯇꯥꯃꯤꯟꯅꯔꯒ ꯉꯁꯤꯒꯤꯗꯤ ꯂꯣꯏꯁꯤꯟꯖꯔꯒꯦ꯫ ꯊꯝꯖꯔꯤ꯫ ꯃꯥꯔꯆ 15 ꯐꯥꯎꯕꯒꯤ ꯃꯅꯨꯡꯗ ꯁꯥꯏꯀꯨꯜꯒꯤ ꯁꯩꯖꯥꯡ ꯚꯤꯂꯦꯖꯀꯤ ꯆꯤꯐ ꯍꯥꯠꯄ ꯃꯤꯁꯛ ꯃꯁꯥꯅ ꯁꯔꯦꯟꯗꯔ ꯇꯧꯔꯅꯕ ꯆꯨꯔꯥꯆꯥꯟꯄꯨꯔꯗꯒꯤ ꯆꯣꯡꯊꯨ ꯏꯟꯄꯤꯒꯤ ꯄ꯭ꯔꯁꯤꯗꯦꯟꯠꯅ ꯁꯥꯏꯀꯨꯜꯗ ꯂꯥꯛꯂꯒ ꯋꯥꯔꯅꯤꯡ ꯇꯧꯈ꯭ꯔꯦ꯫ ꯁꯥꯏꯀꯨꯜ ꯃꯅꯨꯡꯗ ꯂꯩꯕ ꯁꯩꯖꯥꯡ ꯚꯤꯂꯦꯖꯀꯤ ꯆꯤꯐ ꯂꯜꯊꯥꯡ ꯗꯤꯡꯉꯦꯜ ꯉꯔꯥꯡ 8 ꯃꯥꯔꯆ ꯅꯨꯃꯤꯗꯥꯡ ꯄꯨꯡ 9ꯗꯒꯤꯅ 9:30 ꯇꯥꯕ ꯑꯗꯨꯋꯥꯏꯗ ꯃꯁꯛ ꯈꯪꯗꯕ ꯈꯨꯠꯂꯥꯏ ꯄꯥꯏꯕ ꯈꯔ ꯃꯌꯨꯝꯗ ꯂꯥꯛꯂꯒ ꯅꯣꯡꯃꯩꯅ ꯀꯥꯞꯂꯒ ꯍꯜꯂꯝꯂꯦ꯫ ꯊꯧꯗꯣꯛ ꯑꯗꯨ ꯁꯥꯏꯀꯨꯜꯒꯤ ꯃꯅꯨꯡꯗ ꯆꯣꯡꯊꯨ ꯇ꯭ꯔꯥꯏꯕꯁꯤꯡꯒꯤ ꯑꯦꯛꯇꯤꯚꯤꯇꯤꯁ ꯀꯟꯈꯠꯂꯛꯄ ꯑꯃꯗꯤ territory political supremacy area domination ꯇꯧꯕ ꯍꯦꯟꯒꯠꯂꯛꯄꯒ ꯂꯣꯏꯅꯅ ꯆꯣꯡꯊꯨ ꯇ꯭ꯔꯥꯏꯕ ꯁꯨꯄ꯭ꯔꯤꯃꯦꯁꯤ ꯁꯥꯏꯀꯨꯜꯒꯤ ꯃꯅꯨꯡꯗ ꯇꯧꯔꯛꯂꯤꯕ ꯑꯁꯤ ꯇꯧꯔꯛꯇꯅꯕ ꯑꯇꯣꯞꯄ ꯀꯥꯡꯂꯨꯞꯁꯤꯡꯅ ꯇꯧꯔꯛꯄ ꯑꯣꯏꯔꯝꯒꯗ꯭ꯔꯥ ꯍꯥꯏꯅ ꯆꯤꯡꯅꯔꯤ꯫ ꯃꯥꯔꯆ 6ꯇ ꯆꯣꯡꯊꯨ ꯇ꯭ꯔꯥꯏꯕꯀꯤ ꯆꯤꯐ ꯚꯤꯂꯦꯖ ꯆꯤꯌꯔꯃꯦꯟ ꯊꯧꯊꯥꯡ ꯂꯤꯗꯔꯅ ꯆꯣꯡꯊꯨ ꯇ꯭ꯔꯥꯏꯕ ꯈꯛꯇꯒꯤ ꯑꯣꯏꯕ ꯃꯤꯐꯝ ꯑꯃ ꯁꯥꯏꯀꯨꯜꯒꯤ ꯃꯅꯨꯡꯗ ꯄꯥꯡꯊꯣꯛꯈꯤ꯫ ꯃꯤꯐꯝ ꯑꯗꯨꯗ ꯃꯩꯇꯩ ꯀꯨꯀꯤ ꯂꯥꯟꯗꯒꯤ ꯆꯦꯜꯂꯛꯇꯨꯅ ꯂꯩꯕ ꯆꯣꯡꯊꯨ ꯔꯤꯐ꯭ꯌꯨꯖꯤꯁꯤꯡꯒꯤ ꯌꯨꯝ ꯁꯥꯕꯤꯔꯒ ꯂꯩꯅꯅꯕ ꯃꯐꯝ ꯁꯩꯖꯥꯡ ꯚꯤꯂꯦꯖꯀꯤ ꯆꯤꯐ ꯂꯩꯈꯤꯗ꯭ꯔꯕ ꯂꯥꯜꯊꯥꯡ ꯗꯤꯡꯉꯦꯜꯅ ꯄꯨꯊꯣꯛꯅꯅꯕ ꯋꯥꯔꯦꯞꯅꯈꯤ꯫ ꯍꯥꯏꯔꯤꯕ ꯁꯩꯖꯥꯡ ꯚꯤꯂꯦꯖ ꯑꯁꯤ ꯃꯀꯦꯡ ꯚꯤꯂꯦꯖ ꯀꯧꯔꯝꯃꯤ, ꯅꯥꯒꯥꯒꯤ ꯂꯝꯅꯤ꯫ ꯀꯨꯀꯤ ꯅꯥꯒꯥ ꯂꯥꯟꯗ ꯃꯀꯦꯡ ꯚꯤꯂꯦꯖ ꯊꯥꯗꯣꯛꯂꯝꯂꯒ ꯆꯦꯟꯈꯤꯕꯅꯤ꯫ ꯂꯥꯜꯊꯥꯡ ꯗꯤꯡꯉꯦꯜꯗ ꯁꯤꯟꯅꯔꯝꯕꯅꯤ꯫ ꯅꯥꯒꯥꯅ ꯂꯝ ꯌꯣꯟꯊꯣꯛꯂꯝꯕ ꯅꯠꯇꯦ, ꯃꯇꯝ ꯈꯔꯒꯤ ꯑꯋꯥꯏꯕ ꯂꯝꯅꯤ꯫ ꯃꯐꯝ ꯑꯁꯤꯗ ꯆꯣꯡꯊꯨ ꯔꯤꯐ꯭ꯌꯨꯖꯤꯁꯤꯡꯒꯤ ꯌꯨꯝ ꯁꯥꯅꯅꯕ ꯋꯥꯔꯦꯞ ꯂꯧꯈꯤꯕꯅꯤ꯫ ꯄꯟꯕ ꯌꯥꯕꯗꯤ ꯁꯥꯏꯀꯨꯜꯗ ꯔꯤꯐ꯭ꯌꯨꯖꯤ ꯑꯣꯏꯅ ꯂꯩꯔꯤꯕ ꯃꯌꯥꯝ ꯑꯁꯤꯒꯤ ꯌꯨꯝ ꯁꯥꯅꯅꯕ ꯀꯨꯀꯤ ꯏꯟꯄꯤ ꯀꯣꯠꯇꯨꯗꯁꯨ ꯌꯨꯝ ꯁꯥꯐꯝ ꯂꯝ ꯊꯤꯗꯨꯅ ꯒꯚꯔꯟꯃꯦꯟꯠꯇꯒꯤ ꯃꯇꯦꯡ ꯂꯧꯔꯒ ꯁꯥꯅꯅꯕ ꯍꯣꯠꯅꯔꯤꯕꯅꯤ꯫ ꯀꯨꯀꯤ ꯏꯟꯄꯤ ꯀꯣꯆꯨꯅ ꯌꯨꯝ ꯁꯥꯅꯅꯕ ꯄ꯭ꯂꯥꯟ ꯇꯧꯔꯤꯕ ꯕꯨꯡꯄꯤ ꯑꯦꯔꯤꯌꯥ ꯑꯁꯤ ꯆꯣꯡꯊꯨ ꯇ꯭ꯔꯥꯏꯕꯁꯤꯡꯗꯤ ꯂꯣꯀꯦꯁꯟ ꯑꯗꯨ ꯄꯥꯝꯐꯥꯠꯇꯦ꯫ ꯇꯣꯈꯥꯏꯅ ꯆꯣꯡꯊꯨ ꯈꯛꯇꯒꯤ ꯑꯣꯏꯅ ꯌꯨꯝ ꯁꯥꯅꯅꯕ ꯍꯣꯠꯅꯔꯛꯂꯤꯕ ꯑꯁꯤ ꯀꯨꯀꯤ ꯏꯟꯄꯤꯒꯤ ꯅꯣꯂꯦꯖ ꯂꯩꯕ꯭ꯔꯥ ꯅꯠꯇ꯭ꯔꯒ ꯂꯩꯇꯕ꯭ꯔꯥ, ꯌꯥꯅꯕ ꯂꯩꯈꯤꯕ꯭ꯔꯥ ꯍꯥꯏꯕ ꯈꯪꯕ ꯉꯝꯗ꯭ꯔꯤ꯫ KNA-Bꯒꯤ ꯑꯦꯛꯇꯤꯚꯤꯇꯤꯁ ꯀꯥꯡꯄꯣꯛꯄꯤ ꯑꯃꯗꯤ ꯆꯨꯔꯥꯆꯥꯟꯄꯨꯔꯗ ꯍꯦꯟꯒꯠꯂꯛꯄꯗꯒꯤ ꯑꯇꯣꯞꯄ ꯀꯨꯀꯤ ꯔꯤꯕꯦꯜ ꯒ꯭ꯔꯨꯞꯁꯤꯡꯗ ꯑꯆꯧꯕ ꯊ꯭ꯔꯦꯠ ꯑꯃ ꯃꯥꯌꯣꯛꯅꯕ ꯍꯧꯈ꯭ꯔꯕꯅꯤ꯫ ꯃꯁꯤꯡ ꯌꯥꯝꯂꯕ KNA-B cadre ꯁꯤꯅꯥꯏ ꯀꯦꯝꯞ ꯑꯃꯗꯤ ꯌꯥꯏꯉꯪꯄꯣꯛꯄꯤꯗ ꯂꯩꯔꯤ꯫ ꯀꯥꯡꯄꯣꯛꯄꯤ ꯁꯥꯏꯠ ꯔꯣꯝꯗ KNA-Bꯁꯤꯡ ꯑꯁꯤ KLAT ꯇꯧꯊꯥꯡ ꯍꯥꯏꯅ ꯃꯃꯤꯡ ꯂꯣꯠꯂꯒ ꯂꯩꯕꯅꯤ꯫ ꯆꯣꯡꯊꯨꯒꯤ ꯃꯃꯤꯡꯗ KNA-Bꯅ ꯃꯅꯤꯄꯨꯔꯗ ꯋꯥꯛ ꯇꯧꯔꯛꯄ ꯑꯁꯤꯅ ꯆꯨꯔꯥꯆꯥꯟꯄꯨꯔ ꯑꯃꯗꯤ ꯀꯥꯡꯄꯣꯛꯄꯤꯗ ꯀꯦꯗꯔ ꯔꯤꯀ꯭ꯔꯨꯠ ꯇꯧꯕ, ꯑꯣꯄꯔꯦꯁꯅꯦꯜ ꯑꯦꯔꯤꯌꯥ ꯀꯟꯇ꯭ꯔꯣꯜ ꯇꯧꯔꯛꯄ ꯑꯦꯗꯚꯥꯟꯇꯦꯖ ꯂꯩꯔꯤ꯫ ꯅꯣꯠꯇ, ꯆꯣꯡꯊꯨ ꯍꯥꯏꯔꯤꯕ ꯇ꯭ꯔꯥꯏꯕ ꯑꯁꯤ ꯔꯦꯀꯣꯒꯅꯥꯏꯖ ꯇ꯭ꯔꯥꯏꯕ ꯅꯠꯇꯦ, ꯄꯣꯂꯤꯇꯤꯀꯦꯜ ꯑꯦꯗꯚꯥꯟꯇꯦꯖ ꯂꯧꯅꯅꯕ ꯁꯦꯝꯒꯠꯂꯛꯄ ꯀꯟꯁꯦꯞ ꯅꯦꯔꯦꯇꯤꯚꯅꯤ꯫ ꯑꯦꯛꯖꯥꯝꯄꯜ, ꯀꯨꯀꯤ ꯊꯥꯗꯧ ꯁ꯭ꯄꯤꯀꯤꯡ ꯖꯣ ꯍꯥꯏꯕꯒꯨꯝꯕꯅꯤ꯫ ꯗꯤꯡꯉꯦꯜ ꯍꯥꯏꯔꯤꯕ ꯇ꯭ꯔꯥꯏꯕ ꯑꯁꯤ ꯊꯥꯗꯧ ꯁ꯭ꯄꯤꯀꯤꯡ ꯑꯣꯐꯤꯁꯤꯌꯦꯜ 30 ꯇ꯭ꯔꯥꯏꯕꯀꯤ ꯃꯅꯨꯡꯗ ꯆꯟꯗꯦ꯫ ꯆꯣꯡꯊꯨ ꯇ꯭ꯔꯥꯏꯕ ꯍꯥꯏꯔꯤꯕ ꯑꯁꯤꯒꯤ ꯃꯈꯥꯗ ꯂꯩꯕꯅꯤ꯫ ꯀꯨꯀꯤꯁꯤꯡꯒꯤ ꯄ꯭ꯔꯣꯕ꯭ꯂꯦꯝ ꯑꯁꯤ ꯑꯅꯧ ꯑꯅꯧꯕ ꯊꯤꯑꯣꯔꯤ, ꯅꯦꯔꯦꯇꯤꯚꯁ ꯃꯌꯥꯝ ꯄꯨꯊꯣꯔꯛꯄ, ꯇ꯭ꯔꯥꯏꯕ ꯑꯃꯅ ꯇ꯭ꯔꯥꯏꯕ ꯑꯃꯗ ꯁꯨꯄ꯭ꯔꯤꯃꯦꯁꯤ ꯀꯟꯇ꯭ꯔꯣꯜ ꯇꯧꯅꯅꯕ ꯍꯣꯠꯅꯔꯛꯄ ꯅꯠꯇ꯭ꯔꯒ ꯌꯨꯅꯤꯐꯤꯀꯦꯁꯟ ꯇꯧꯅꯅꯕ ꯍꯣꯠꯅꯔꯛꯄ ꯑꯁꯤꯅ ꯑꯣꯏꯔꯤ꯫ ꯃꯈꯣꯏ ꯃꯁꯥꯒꯤ ꯑꯣꯔꯤꯖꯤꯅꯦꯜ ꯍꯤꯁꯇ꯭ꯔꯤ ꯐꯦꯛꯇ ꯃꯊꯟꯇ ꯂꯦꯞꯆꯗꯨꯅ ꯆꯠꯆꯕ ꯉꯝꯗ꯭ꯔꯤ, ꯍꯤꯁꯇꯣꯔꯤ ꯁꯦꯝꯗꯣꯛꯄ ꯂꯣꯏꯗ꯭ꯔꯤ꯫ ꯄꯟꯕ ꯌꯥꯕꯗꯤ ꯀꯥꯡꯄꯣꯛꯄꯤ ꯑꯃꯗꯤ ꯁꯥꯏꯀꯨꯜ ꯑꯅꯤꯒꯤ ꯃꯔꯛꯇ ꯖꯨꯟ 2023ꯗꯒꯤ ꯂꯥꯟ ꯇꯧꯅꯅꯕ ꯁꯦꯝ ꯁꯥꯗꯨꯅ ꯂꯩꯅꯈꯤꯕꯅꯤ꯫ ꯃꯦꯗ ꯃꯩꯇꯩꯒ ꯂꯥꯟ ꯇꯧꯈꯤꯕꯗꯒꯤ ꯃꯈꯣꯏ ꯈꯠꯅꯕ ꯇꯣꯛꯂꯒ ꯃꯩꯇꯩꯒꯤ ꯃꯊꯛꯇ ꯑꯣꯏꯅ ꯂꯥꯟ ꯇꯥꯈꯤꯕꯅꯤ꯫ ꯃꯩꯇꯩ ꯀꯨꯀꯤ ꯂꯥꯟ ꯂꯣꯏꯕꯒ ꯀꯨꯀꯤ ꯃꯅꯨꯡꯗ ꯑꯃꯨꯛ ꯑꯆꯧꯕ ꯂꯥꯟ ꯊꯣꯔꯛꯈꯤꯒꯅꯤ ꯍꯥꯏꯕ ꯋꯥꯐꯝ ꯄꯦꯖ ꯑꯁꯤꯅ ꯐꯣꯡꯗꯣꯛꯂꯤ꯫ ꯃꯈꯥ ꯆꯠꯊꯔꯛ